ꯄꯨꯝꯅꯃꯛꯄꯨ ꯈꯨꯔꯨꯝꯖꯔꯤ꯫ ꯃꯥꯡꯗ ꯎꯔꯤꯕ ꯚꯤꯗꯤꯑꯣ ꯑꯁꯤ ꯁ꯭ꯔꯤ ꯂꯪꯀꯥꯒꯤ ꯏꯀꯣꯅꯣꯃꯤꯛ ꯀ꯭ꯔꯥꯏꯁꯤꯁꯀꯤ ꯑꯣꯏꯔꯤꯕ ꯐꯤꯕꯝꯅꯤ꯫ ꯃꯐꯝꯁꯤꯗ ꯃꯈꯣꯏꯒꯤ ꯄ꯭ꯔꯖꯥꯁꯤꯡ ꯑꯁꯤ ꯑꯁꯨꯛꯀꯤ ꯃꯇꯤꯛ ꯄꯦꯟꯗꯕ ꯑꯁꯥꯎꯕꯅ ꯃꯔꯝ ꯑꯣꯏꯗꯨꯅ ꯄ꯭ꯔꯁꯤꯗꯦꯟꯠꯒꯤ ꯌꯨꯝ ꯐꯥꯎꯕ ꯃꯌꯥꯝ ꯏꯔꯥꯡ ꯍꯧꯔꯛꯇꯨꯅ ꯆꯪꯁꯤꯟꯕꯒꯤ ꯄꯥꯎ ꯚꯤꯗꯤꯑꯣ ꯀꯌꯥ ꯃꯌꯥꯝꯅ ꯎꯕ ꯐꯪꯕꯤꯔꯝꯂꯒꯅꯤ꯫ ꯁ꯭ꯔꯤ ꯂꯪꯀꯥꯒꯤ ꯐꯤꯕꯝꯁꯤ ꯀꯌꯥꯃꯨꯛ ꯌꯥꯝꯅ ꯐꯠꯇ꯭ꯔꯒꯦ ꯍꯥꯏꯕꯕꯨ ꯅꯨꯡꯇꯤꯒꯤ ꯅꯣꯡꯃꯗ ꯄꯨꯡ 15 ꯐꯥꯎꯕ ꯃꯩ ꯃꯨꯊꯠꯂꯒ ꯊꯝꯃꯦ꯫ ꯁ꯭ꯇ꯭ꯔꯤꯠ ꯂꯥꯏꯠꯅꯆꯤꯡꯕ ꯃꯨꯊꯠꯂꯒ ꯊꯝꯃꯦ, ꯃꯔꯝꯗꯤ ꯏꯂꯦꯛꯇ꯭ꯔꯤꯁꯤꯇꯤ ꯁꯦꯚ ꯇꯧꯅꯕ꯫ ꯁ꯭ꯀꯨꯜ, ꯀꯣꯂꯦꯖꯅꯆꯤꯡꯕ ꯍꯥꯡꯍꯟꯗ꯭ꯔꯦ, ꯃꯔꯝꯗꯤ ꯂꯩꯕꯥꯛ ꯑꯁꯤꯗ ꯄ꯭ꯔꯤꯟꯇꯤꯡ ꯏꯪꯛ, ꯕꯨꯛ ꯑꯃꯗꯤ ꯆꯦ ꯐꯥꯎꯕ ꯂꯩꯇꯕꯗꯒꯤ꯫ ꯋꯥꯔꯛ ꯐ꯭ꯔꯣꯝ ꯍꯣꯝ ꯇꯧꯍꯜꯂꯤ, ꯃꯔꯝꯗꯤ ꯒꯥꯔꯤꯒꯤ ꯊꯥꯎ, ꯄꯦꯇ꯭ꯔꯣꯜ ꯂꯩꯔꯛꯇꯕꯅ꯫ ꯀ꯭ꯔꯤꯇꯤꯀꯦꯜꯂꯤ ꯁꯔꯖꯔꯤ ꯐꯥꯎꯕ ꯄꯥꯡꯊꯣꯛꯄ ꯉꯝꯃꯛꯇ꯭ꯔꯦ꯫ ꯗꯥꯛꯇꯔꯁꯤꯡꯅ ꯐꯣꯡꯗꯣꯔꯛꯄꯒꯤ ꯃꯇꯨꯡ ꯏꯟꯅ ꯁ꯭ꯔꯤ ꯂꯪꯀꯥꯗ ꯀꯣꯚꯤꯗꯅ ꯁꯤꯈꯤꯕ ꯃꯤ ꯃꯁꯤꯡꯗꯒꯤ ꯃꯁꯤꯒꯤ ꯏꯀꯣꯅꯣꯃꯤꯛ ꯀ꯭ꯔꯥꯏꯁꯤꯁ ꯑꯁꯤꯅ ꯍꯦꯜꯂꯛꯄ ꯌꯥꯏ ꯍꯥꯏꯔꯤ꯫ ꯆꯥꯅꯕ ꯆꯦꯡ ꯐꯥꯎꯕ ꯐꯪꯗ꯭ꯔꯦ, ꯑꯗꯨꯒ ꯐꯪꯂꯕꯁꯨ ꯃꯃꯜ ꯌꯥꯝꯅ ꯇꯥꯡꯉꯦ, ꯃꯔꯝꯗꯤ ꯐꯪꯂꯤꯕ ꯄꯣꯠ ꯆꯩ ꯈꯨꯗꯤꯡꯃꯛꯁꯤꯡꯁꯦ ꯕ꯭ꯂꯦꯛ ꯃꯥꯔꯀꯦꯠꯇ ꯉꯥꯛꯇ ꯑꯣꯏꯕꯅ꯫ ꯏꯟꯐ꯭ꯂꯦꯁꯟꯒꯤ ꯔꯦꯠ, ꯍꯥꯏꯗꯤ ꯆꯥꯛꯇꯥꯡꯕꯒꯤ ꯄꯣꯠ ꯆꯩꯒꯤ ꯃꯃꯜꯁꯦ ꯑꯁꯨꯛꯀꯤ ꯃꯇꯤꯛ ꯋꯥꯡꯂꯦ꯫ ꯃꯐꯝꯁꯤꯗ ꯃꯥꯔꯆ ꯊꯥꯗ US dollar ꯑꯃꯒ 201 ꯁ꯭ꯔꯤ ꯂꯪꯀꯟ ꯔꯨꯄꯤꯒ ꯃꯥꯟꯅꯔꯝꯕꯗꯨ ꯍꯧꯖꯤꯛ 360 ꯃꯨꯛꯀ ꯃꯥꯟꯅꯔꯦ US dollar ꯑꯃꯒ꯫ ꯍꯥꯏꯕꯗꯤ ꯈꯨꯗꯝ ꯑꯣꯏꯅ ꯍꯥꯟꯅ ꯄꯦꯇ꯭ꯔꯣꯜ ꯂꯤꯇꯔ ꯑꯃꯗ 100 ꯄꯤꯔꯝꯕ ꯑꯗꯨ ꯍꯧꯖꯤꯛ 150 ꯄꯤꯔꯦ ꯍꯥꯏꯕꯅꯤ꯫ ꯑꯗꯨꯒ ꯑꯃꯔꯣꯝꯗꯅ ꯃꯈꯣꯏꯒꯤ ꯄ꯭ꯔꯖꯥꯁꯤꯡꯕꯨ ꯊꯥꯗꯣꯛꯂꯝꯂꯒ ꯁ꯭ꯔꯤ ꯂꯪꯀꯟ ꯄ꯭ꯔꯁꯤꯗꯦꯟꯠ ꯃꯥꯜꯗꯤꯞꯇ ꯅꯨꯡꯉꯥꯏꯅ ꯃꯖꯥ ꯇꯧꯗꯨꯅ ꯂꯩꯔꯤ꯫ ꯋꯥꯔꯜ ꯕꯦꯡꯛꯅ ꯐꯣꯡꯗꯣꯔꯛꯄꯒꯤ ꯃꯇꯨꯡ ꯏꯟꯅ ꯁ꯭ꯔꯤ ꯂꯪꯀꯥꯒꯤ ꯐꯤꯕꯝ ꯑꯁꯤꯒꯨꯝꯅ ꯗꯤꯕꯂꯞꯄꯤꯡ ꯀꯟꯇ꯭ꯔꯤ ꯀꯌꯥ ꯑꯃꯁꯨ ꯑꯣꯏꯔꯛꯄ ꯌꯥꯏ ꯍꯥꯏꯔꯤ꯫ ꯃꯈꯣꯏꯅ ꯀꯟꯇ꯭ꯔꯤꯁ 69ꯒꯤ ꯂꯤꯁ ꯑꯃ ꯄꯨꯊꯣꯛꯇꯨꯅ ꯀꯟꯇ꯭ꯔꯤꯁꯤꯡ ꯑꯁꯤꯁꯨ ꯐꯤꯕꯝ ꯑꯁꯤ ꯑꯣꯏꯔꯛꯄ ꯌꯥꯏ ꯍꯥꯏꯔꯤ꯫ ꯂꯤꯁ ꯑꯁꯤꯗ ꯏꯖꯤꯞ, ꯇꯨꯅꯤꯁꯤꯌꯥ, ꯂꯦꯕꯥꯅꯟ, ꯑꯥꯔꯖꯦꯟꯇꯤꯅꯥ, ꯘꯥꯅꯥ, ꯏꯊꯣꯄꯤꯌꯥ, ꯀꯦꯅ꯭ꯌꯥꯅꯆꯤꯡꯕ ꯌꯥꯎꯔꯤ꯫ ꯑꯁꯤꯒꯨꯝꯕ ꯑꯁꯤ ꯑꯅꯧꯕ ꯋꯥꯐꯝ ꯑꯃꯗꯤ ꯅꯠꯇꯦ꯫ 1980ꯁꯇꯁꯨ ꯑꯁꯤꯒꯨꯝꯅ ꯃꯥꯟꯅꯅ ꯊꯣꯛꯈꯤꯕ ꯂꯩꯔꯦ꯫ ꯃꯦꯛꯁꯤꯀꯣꯅ ꯑꯍꯥꯟꯕ ꯀꯟꯇ꯭ꯔꯤꯅꯤ ꯑꯁꯤꯒꯨꯝꯕ ꯀ꯭ꯔꯥꯏꯁꯤꯁ ꯑꯁꯤ ꯊꯣꯛꯄ꯫ ꯃꯈꯣꯏꯁꯨ ꯁ꯭ꯔꯤ ꯂꯪꯀꯥꯒꯨꯝꯅ ꯋꯥꯔꯜ ꯕꯦꯡꯛꯀꯤ ꯂꯣꯟ ꯁꯤꯡꯕ ꯉꯝꯂꯔꯣꯏ ꯍꯥꯏꯅ ꯐꯣꯡꯗꯣꯛꯈꯤ꯫ ꯃꯁꯤꯒꯤ ꯇꯨꯡꯗ ꯑꯇꯩ ꯂꯩꯕꯥꯛꯁꯤꯡꯁꯨ ꯃꯊꯪ ꯃꯊꯪ ꯏꯀꯣꯅꯣꯃꯤꯛ ꯀ꯭ꯔꯥꯏꯁꯤꯁ ꯊꯣꯛꯈꯤ꯫ ꯕ꯭ꯔꯥꯖꯤꯜ, ꯆꯤꯂꯤ, ꯑꯥꯔꯖꯦꯟꯇꯤꯅꯥ, ꯚꯦꯅꯦꯖꯨꯂꯥ, ꯄꯦꯔꯨ, ꯏꯀ꯭ꯋꯦꯗꯔ ꯐꯥꯎꯕ ꯀ꯭ꯔꯥꯏꯁꯤꯁ ꯑꯁꯤ ꯊꯣꯛꯈꯤ꯫ ꯃꯇꯥꯡꯁꯤꯗ ꯃꯌꯥꯝꯅ ꯁꯣꯏꯗꯅ ꯈꯪꯅꯤꯡꯂꯝꯒꯅꯤ ꯏꯟꯗꯤꯌꯥꯒꯤ ꯀꯔꯤ ꯐꯤꯕꯝ ꯑꯣꯏꯔꯛꯀꯅꯤ ꯍꯥꯏꯕꯁꯤꯒꯤ ꯃꯇꯥꯡꯗ꯫ ꯏꯟꯗꯤꯌꯥꯒꯤ ꯁ꯭ꯇꯦꯠ ꯈꯔ, ꯄꯟꯖꯥꯕ, ꯕꯤꯍꯥꯔ, ꯋꯦꯁ ꯕꯦꯡꯒꯜ ꯑꯃꯗꯤ ꯑꯟꯙ꯭ꯔ ꯄ꯭ꯔꯗꯦꯁꯇ ꯗꯦꯠ ꯇꯨ GDP ratio ꯌꯦꯡꯕ ꯃꯇꯝꯗ ꯁ꯭ꯔꯤ ꯂꯪꯀꯥꯒꯤ ꯐꯤꯕꯝꯁꯤꯒ ꯃꯥꯟꯅꯔꯕꯅꯤ꯫ ꯃꯁꯤ ꯌꯥꯝꯅ ꯀꯟꯁꯔꯟ ꯇꯧꯕ ꯌꯥꯕ ꯋꯥꯐꯝꯅꯤ꯫ ꯏꯟꯗꯤꯌꯥꯒꯤ ꯁ꯭ꯇꯦꯠꯁꯤꯡꯁꯤ ꯂꯥꯛꯇ꯭ꯔꯤꯉꯩꯗ ꯁ꯭ꯔꯤ ꯂꯪꯀꯥꯒꯤ ꯇꯁꯦꯡꯅ ꯀꯔꯤꯗꯒꯤ ꯐꯤꯕꯝ ꯑꯁꯤ ꯑꯣꯏꯔꯛꯈꯤꯕꯅꯣ ꯍꯥꯏꯕꯗꯨ ꯈꯪꯃꯤꯟꯅꯁꯤ꯫ ꯁ꯭ꯔꯤ ꯂꯪꯀꯥꯒꯤ ꯏꯀꯣꯅꯣꯃꯤ ꯃꯔꯥꯏ ꯆꯥꯏꯊꯔꯛꯄꯒꯤ ꯃꯔꯨꯑꯣꯏꯕ ꯃꯔꯝ ꯑꯅꯤꯅꯤ꯫ ꯑꯍꯥꯟꯕ ꯃꯔꯝꯗ ꯁ꯭ꯔꯤ ꯂꯪꯀꯥꯒꯤ ꯇꯨꯔꯤꯖꯝ ꯍꯟꯊꯔꯛꯄ꯫ ꯂꯩꯕꯥꯛ ꯑꯁꯤ ꯇ꯭ꯔꯥꯚꯦꯜ ꯗꯦꯁꯇꯤꯅꯦꯁꯟꯅꯤ꯫ ꯃꯐꯝ ꯑꯁꯤ ꯅꯦꯆꯔꯦꯜꯂꯤ ꯌꯥꯝꯅ ꯐꯖꯕ ꯃꯐꯝ ꯀꯌꯥ ꯑꯃ ꯂꯩꯕ ꯑꯥꯏꯂꯦꯟ ꯅꯦꯁꯟ ꯑꯃꯅꯤ꯫ ꯑꯦꯛꯖꯣꯇꯤꯛ ꯋꯥꯏꯜ ꯂꯥꯏꯐ ꯑꯗꯨꯒ ꯃꯈꯣꯏꯒꯤ ꯀꯜꯆꯔꯁꯨ ꯌꯥꯝꯅ ꯔꯤꯆ ꯑꯣꯏ꯫ ꯃꯐꯝꯁꯤꯗ ꯃꯤꯑꯣꯏ ꯀꯌꯥ ꯀꯌꯥ ꯆꯍꯤ ꯈꯨꯗꯤꯡꯒꯤ ꯀꯣꯏꯕ ꯂꯥꯛꯏ, ꯑꯁꯤꯒꯨꯝꯕ ꯐꯖꯔꯕ ꯑꯥꯏꯂꯦꯟ ꯑꯁꯤꯕꯨ ꯌꯦꯡꯅꯕꯒꯤꯗꯃꯛ꯫ ꯁꯝꯅ ꯍꯥꯏꯔꯕꯗ ꯁ꯭ꯔꯤ ꯂꯪꯀꯥꯒꯤ ꯌꯥꯝꯂꯕ ꯏꯟꯀꯝ ꯀꯌꯥ ꯇꯨꯔꯤꯁꯇꯒꯤ ꯂꯥꯛꯏ꯫ ꯑꯗꯨꯕꯨ ꯑꯦꯄ꯭ꯔꯤꯜ 19, 2019ꯗ ꯃꯐꯝꯁꯤꯗ ꯏꯁꯇꯔ ꯕꯣꯝꯕꯤꯡ ꯊꯣꯛꯈꯤ꯫ ꯅꯨꯃꯤꯠ ꯑꯁꯤꯗ ꯇꯦꯔꯣꯔꯤꯁ ꯒ꯭ꯔꯨꯞ ꯑꯃꯅ ꯆꯔꯆ ꯑꯍꯨꯝ ꯑꯃꯗꯤ ꯍꯣꯇꯦꯜ ꯑꯍꯨꯝꯗ ꯁꯨꯏꯁꯥꯏꯠ ꯑꯦꯇꯦꯛ ꯇꯧꯗꯨꯅ ꯃꯤꯑꯣꯏ 200 269 ꯍꯥꯠꯈꯤ꯫ ꯃꯁꯤꯒꯤ ꯃꯅꯨꯡꯗ ꯃꯤꯑꯣꯏ 45 ꯑꯃꯗꯤ ꯐꯣꯔꯦꯅꯔꯁꯤꯡꯅꯤ꯫ ꯃꯔꯝꯁꯤꯗꯒꯤ ꯀꯝꯃꯨꯅꯦꯜ ꯇꯦꯟꯁꯟ ꯍꯦꯟꯒꯠꯂꯛꯈꯤ꯫ ꯕꯣꯝꯕꯤꯡꯒꯤ ꯃꯇꯨꯡꯗ ꯏꯁꯂꯥꯃꯣꯐꯣꯕꯤꯌꯥ ꯍꯦꯟꯒꯠꯂꯛꯇꯨꯅ ꯀꯝꯃꯨꯅꯦꯜ ꯔꯥꯏꯠ ꯊꯣꯔꯛꯈꯤ꯫ ꯃꯔꯝꯁꯤꯗꯒꯤ ꯇꯨꯔꯤꯁꯁꯤꯡꯅ ꯁ꯭ꯔꯤ ꯂꯪꯀꯥꯗ ꯂꯥꯛꯄ ꯍꯟꯊꯔꯛꯈꯤ꯫ ꯑꯁꯤꯒ ꯂꯣꯏꯅꯅ ꯇꯣꯉꯥꯟꯕ ꯃꯔꯝ ꯑꯅꯤ ꯑꯃꯁꯨ ꯂꯩꯔꯤ ꯃꯈꯣꯏꯒꯤ ꯇꯨꯔꯤꯖꯝ ꯍꯟꯊꯔꯛꯄꯒꯤ꯫ ꯑꯍꯥꯟꯕꯗ ꯀꯣꯚꯤꯗ-19, ꯑꯗꯨꯒ ꯑꯅꯤꯁꯨꯕꯗ ꯔꯁꯤꯌꯥ ꯑꯃꯗꯤ ꯌꯨꯀ꯭ꯔꯦꯟꯒꯤ ꯋꯥꯔ꯫ ꯔꯁꯤꯌꯥ ꯑꯃꯗꯤ ꯌꯨꯀ꯭ꯔꯦꯟꯗꯒꯤ ꯃꯤꯑꯣꯏ ꯀꯌꯥ ꯀꯌꯥ ꯁ꯭ꯔꯤ ꯂꯪꯀꯥꯗ ꯀꯣꯏꯕ ꯇꯣꯏꯅ ꯂꯥꯛꯏ꯫ ꯋꯥꯔꯅ ꯃꯔꯝ ꯑꯣꯏꯔꯒ ꯃꯣꯁꯀꯣꯒꯤ ꯐ꯭ꯂꯥꯏꯠ ꯊꯤꯡꯈꯤ ꯑꯃꯗꯤ ꯌꯨꯀ꯭ꯔꯦꯟꯒꯤ ꯃꯤꯁꯤꯡꯁꯨ ꯋꯥꯔꯅ ꯃꯔꯝ ꯑꯣꯏꯗꯨꯅ ꯂꯥꯛꯄ ꯂꯦꯞꯈꯤꯔꯝꯃꯤ꯫ ꯃꯌꯥꯝꯁꯤꯅ ꯃꯔꯝ ꯑꯣꯏꯔꯒ ꯀꯟꯇ꯭ꯔꯤꯁꯤꯒꯤ ꯏꯀꯣꯅꯣꯃꯤ ꯍꯥꯏꯊꯔꯛꯈꯤ꯫ 2018ꯗ ꯁ꯭ꯔꯤ ꯂꯪꯀꯥꯗ ꯂꯥꯛꯈꯤꯕ ꯇꯨꯔꯤꯁ ꯑꯁꯤ 23 ꯂꯥꯛꯁ ꯔꯣꯝ ꯑꯣꯏꯈꯤ, ꯑꯗꯨꯕꯨ 2020ꯗ ꯃꯁꯤ ꯍꯟꯊꯔꯛꯇꯨꯅ ꯁꯨꯞꯅꯒꯤ 1,73,000 ꯂꯣꯝꯇꯃꯛ ꯑꯣꯏꯈꯤ꯫ ꯁ꯭ꯔꯤ ꯂꯪꯀꯥꯒꯤ GDP ꯑꯁꯤ 13% ꯂꯣꯝꯗꯤ ꯇꯨꯔꯤꯖꯝꯗ ꯗꯤꯄꯦꯟ ꯇꯧꯏ꯫ ꯁ꯭ꯔꯤ ꯂꯪꯀꯥꯒꯤ ꯑꯁꯤꯒꯨꯝꯕ ꯐꯤꯕꯝ ꯑꯁꯤ ꯑꯣꯏꯔꯛꯄꯒꯤ ꯑꯅꯤꯁꯨꯕ ꯃꯔꯨꯑꯣꯏꯕ ꯃꯔꯝꯗꯤ ꯃꯈꯣꯏꯒꯤ ꯒꯚꯔꯟꯃꯦꯟꯠ ꯑꯁꯤꯅꯤ꯫ ꯁ꯭ꯔꯤ ꯂꯪꯀꯟ ꯒꯚꯔꯟꯃꯦꯟꯠꯅ ꯑꯆꯧ ꯑꯆꯧꯕ ꯈꯣꯡꯊꯥꯡ ꯀꯌꯥ ꯂꯧꯈꯠꯈꯤ, ꯑꯗꯨꯕꯨ ꯃꯈꯣꯏꯁꯤꯡ ꯑꯗꯨ ꯀꯥꯟꯅꯕ ꯑꯃꯠꯇ ꯐꯪꯈꯤꯗꯦ, ꯍꯦꯟꯅ ꯃꯥꯡ ꯇꯥꯛꯅꯕ ꯑꯣꯏꯅ ꯊꯣꯛꯈꯤ꯫ ꯑꯍꯥꯟꯕꯗ ꯃꯈꯣꯏꯒꯤ ꯒꯚꯔꯟꯃꯦꯟꯠ ꯑꯃꯗꯤ ꯃꯈꯣꯏꯒꯤ ꯄꯣꯂꯤꯇꯤꯀꯦꯜ ꯏꯁꯨꯁꯤꯒꯤ ꯃꯇꯥꯡꯗ ꯈꯪꯃꯤꯟꯅꯁꯤ꯫ ꯃꯍꯤꯟꯗ꯭ꯔ ꯔꯥꯖꯄꯛꯁ ꯁ꯭ꯔꯤ ꯂꯪꯀꯥꯒꯤ ꯄ꯭ꯔꯁꯤꯗꯦꯟꯠ ꯆꯍꯤ 10 ꯐꯝ ꯄꯥꯏꯔꯝꯃꯤ꯫ 2015 ꯐꯥꯎꯕ ꯃꯍꯥꯛꯅ ꯄ꯭ꯔꯁꯤꯗꯦꯟꯠ ꯑꯣꯏꯔꯝꯈꯤ꯫ ꯃꯥꯒꯤ ꯃꯇꯨꯡꯗ ꯃꯥꯒꯤ ꯍꯦꯛ ꯃꯅꯥꯎꯅꯨꯄꯥ ꯒꯣꯇꯥꯕꯌꯥ ꯔꯥꯖꯄꯛꯁꯅ ꯑꯃꯨꯛ 2016ꯗꯒꯤ ꯄ꯭ꯔꯁꯤꯗꯦꯟꯠ ꯑꯣꯏꯈꯤ, ꯑꯗꯨꯒ ꯃꯍꯥꯛꯅ ꯃꯥꯒꯤ ꯃꯌꯥꯝꯕ ꯃꯍꯤꯟꯗ꯭ꯔꯕꯨꯅ ꯄ꯭ꯔꯥꯏꯝ ꯃꯤꯅꯤꯁꯇꯔ ꯑꯣꯏꯍꯟꯈꯤ꯫ ꯃꯍꯥꯛꯀꯤ ꯃꯊꯛꯇ ꯃꯌꯥꯝꯅ ꯇꯣꯉꯥꯟ ꯇꯣꯉꯥꯟꯕ ꯑꯦꯂꯤꯒꯦꯁꯟ, ꯀꯝꯄ꯭ꯂꯦꯟ ꯀꯌꯥ ꯇꯧꯈꯤ, ꯃꯈꯣꯏ ꯗꯥꯏꯅꯦꯁꯇꯤ ꯄꯣꯂꯤꯇꯤꯛꯁ ꯁꯥꯟꯅꯔꯦ ꯍꯥꯏꯕꯒꯤ꯫ ꯃꯈꯣꯏꯒꯤ ꯐꯦꯃꯤꯂꯤ ꯃꯦꯝꯕꯔꯁꯤꯡ ꯈꯛꯇꯗ ꯃꯔꯨꯑꯣꯏꯕ ꯄꯣꯖꯤꯁꯟ ꯄꯤꯔꯝꯃꯤ ꯒꯚꯔꯟꯃꯦꯟꯠꯀꯤ꯫ ꯃꯍꯤꯟꯗ꯭ꯔꯒꯤ ꯃꯆꯥꯅꯨꯄꯥ ꯅꯃꯜꯗ Minister of Youth and Sports ꯄꯥꯏꯍꯟꯈꯤ, ꯑꯗꯨꯒ ꯃꯈꯣꯏꯒꯤ ꯑꯇꯣꯞꯄ ꯃꯅꯥꯎꯅꯨꯄꯥ ꯆꯃꯜ ꯔꯥꯖꯄꯛꯁꯗꯅ ꯃꯤꯅꯤꯁꯇꯔ ꯑꯣꯐ ꯏꯔꯤꯒꯦꯁꯟ ꯑꯣꯏꯍꯟꯈꯤ꯫ ꯆꯃꯜꯒꯤ ꯃꯆꯥꯅꯨꯄꯥ ꯑꯃꯗꯅ Minister of State for Agriculture Produce ꯑꯣꯏꯍꯟꯈꯤ꯫ ꯑꯁꯨꯝꯅ ꯃꯈꯣꯏꯒꯤ ꯐꯦꯃꯤꯂꯤꯅ ꯃꯔꯨꯑꯣꯏꯕ ꯐꯝ ꯀꯌꯥ ꯑꯃ ꯄꯥꯏꯁꯤꯟꯗꯨꯅ ꯊꯝꯈꯤ꯫ ꯃꯌꯥꯝꯅ ꯎꯔꯤꯕ ꯄꯤꯛꯆꯔ ꯑꯁꯤꯗ ꯎꯕ ꯐꯪꯕꯤꯔꯝꯂꯒꯅꯤ꯫ ꯃꯁꯤꯅꯤ ꯃꯈꯣꯏꯒꯤ ꯐꯦꯃꯤꯂꯤ ꯄꯣꯂꯤꯇꯤꯛꯁꯅ꯫ ꯁꯤꯅ ꯑꯃ ꯑꯣꯏꯔꯒ ꯑꯃꯨꯛ ꯇꯣꯉꯥꯟꯕ ꯁ꯭ꯇꯦꯞ ꯀꯌꯥꯃꯨꯛ ꯂꯧꯈꯠꯈꯤ, ꯃꯗꯨꯅ ꯁ꯭ꯔꯤ ꯂꯪꯀꯥꯒꯤ ꯐꯤꯕꯝ ꯑꯁꯤ ꯀꯥ ꯍꯦꯟꯅ ꯊꯤꯅ ꯁꯣꯛꯍꯟꯈꯤꯕꯒꯤ ꯃꯔꯝ ꯑꯣꯏꯔꯛꯈꯤ꯫ ꯇꯁꯦꯡꯕꯗꯤ ꯒꯚꯔꯟꯃꯦꯟꯠꯅ ꯗꯤꯁꯥꯏꯗ ꯇꯧꯈꯤ ꯃꯈꯣꯏꯅ ꯚꯦꯠ, ꯍꯥꯏꯗꯤ ꯚꯦꯂꯨ ꯑꯦꯗꯦꯗ ꯇꯦꯛꯁ ꯍꯟꯊꯍꯟꯒꯅꯤ ꯍꯥꯏꯅ꯫ ꯃꯈꯣꯏꯅ ꯈꯜꯂꯝꯃꯤ ꯄ꯭ꯔꯖꯥꯁꯤꯡꯗ ꯇꯦꯛꯁ ꯍꯟꯊꯍꯜꯂꯒꯗꯤ ꯍꯦꯟꯅ ꯄꯩꯁꯥ ꯆꯥꯗꯤꯡ ꯇꯧꯕ ꯍꯦꯟꯒꯠꯂꯛꯀꯅꯤ, ꯃꯁꯤꯅ ꯏꯀꯣꯅꯣꯃꯤ ꯍꯦꯟꯒꯠꯂꯛꯀꯅꯤ ꯍꯥꯏꯅ꯫ ꯑꯗꯨꯕꯨ ꯑꯟꯐꯣꯔꯆꯨꯅꯦꯠꯂꯤ ꯄ꯭ꯂꯥꯟ ꯑꯁꯤ ꯐꯦꯜ ꯑꯣꯏꯈꯤ, ꯐ꯭ꯂꯣꯞ ꯆꯠꯈꯤ꯫ ꯀꯣꯚꯤꯗ-19 ꯄꯦꯟꯗꯦꯃꯤꯛꯅ ꯃꯔꯝ ꯑꯣꯏꯔꯒ ꯄ꯭ꯔꯖꯥꯁꯤꯡ ꯄꯩꯁꯥ ꯈꯣꯔꯁꯥ ꯇꯧꯕꯒꯤ ꯆꯥꯡ ꯍꯟꯊꯔꯛꯈꯤ꯫ ꯁꯤꯅ ꯃꯔꯝ ꯑꯣꯏꯔꯒ ꯁ꯭ꯔꯤ ꯂꯪꯀꯥꯒꯤ ꯐꯣꯔꯦꯟ ꯔꯤꯖꯥꯔꯚꯁꯨ ꯍꯟꯊꯔꯛꯈꯤ, ꯃꯔꯝꯗꯤ ꯏꯀꯣꯅꯣꯃꯤ ꯃꯔꯥꯏ ꯆꯥꯏꯊꯔꯛꯄꯅ ꯃꯈꯣꯏꯒꯤ ꯕꯦꯁꯤꯛ ꯕꯦꯁꯤꯛ ꯅꯤꯗꯁ ꯗꯔꯀꯥꯔ ꯂꯩꯕ ꯄꯣꯠ ꯆꯩꯁꯤꯡ ꯈꯨꯗꯤꯡꯃꯛ ꯑꯇꯣꯞꯄ ꯀꯟꯇ꯭ꯔꯤꯗꯒꯤ ꯏꯝꯄꯣꯔꯠ ꯇꯧꯕ ꯇꯥꯔꯝꯃꯤ꯫ ꯐꯣꯔꯦꯟ ꯔꯤꯖꯥꯔꯕꯄꯨ ꯍꯦꯟꯒꯠꯅꯅꯕ ꯃꯈꯣꯏꯅ ꯑꯇꯣꯞꯄ ꯗꯤꯁꯤꯖꯟ ꯑꯃꯃꯨꯛ ꯂꯧꯔꯝꯃꯤ꯫ ꯃꯈꯣꯏꯅ ꯃꯄꯥꯟ ꯂꯩꯕꯥꯛꯁꯤꯡꯗꯒꯤ ꯐꯔꯇꯤꯂꯥꯏꯖꯔ ꯏꯝꯄꯣꯔꯠ ꯇꯧꯕ ꯊꯤꯡꯖꯤꯟꯈꯤꯔꯝꯃꯤ꯫ ꯃꯈꯣꯏꯅ ꯈꯜꯂꯝꯃꯤ ꯃꯁꯤꯅ ꯃꯈꯣꯏꯒꯤ ꯐꯣꯔꯦꯟ ꯔꯤꯖꯥꯔꯕꯄꯨ ꯌꯥꯝꯅ ꯁꯤꯖꯤꯟꯅꯗꯅꯕꯅꯤ ꯍꯥꯏꯅ꯫ ꯃꯔꯝꯁꯤꯅ ꯒꯣꯔꯃꯦꯟ ꯑꯁꯤꯅ ꯎꯄꯥꯏ ꯑꯃ ꯍꯥꯏꯖꯤꯟꯗꯨꯅ ꯃꯈꯣꯏꯒꯤ ꯀꯟꯇ꯭ꯔꯤ ꯄꯨꯝꯕ ꯑꯁꯤꯕꯨ ꯑꯣꯔꯒꯥꯅꯤꯛ ꯑꯣꯏꯍꯜꯂꯒꯅꯤ ꯍꯥꯏꯅ ꯂꯥꯎꯊꯣꯛꯈꯤ꯫ ꯍꯥꯏꯕꯗꯤ ꯑꯦꯒ꯭ꯔꯤꯀꯜꯆꯔ ꯄꯨꯝꯅꯃꯛ ꯀꯩꯒꯨꯝꯕ ꯐꯔꯇꯤꯂꯥꯏꯖꯔ ꯑꯃꯠꯇ ꯁꯤꯖꯤꯟꯅꯔꯣꯏ ꯍꯥꯏꯕꯅꯤ꯫ ꯃꯁꯤꯒꯤ ꯋꯥꯔꯦꯞꯁꯤ ꯑꯦꯄ꯭ꯔꯤꯜ 2021ꯗ ꯂꯥꯎꯊꯣꯛꯈꯤ, ꯑꯗꯨꯕꯨ ꯊꯥ 7ꯀꯤ ꯃꯇꯨꯡꯗ ꯗꯤꯁꯤꯖꯟ ꯑꯁꯤ ꯑꯃꯨꯛ ꯍꯟꯅ ꯍꯟꯗꯣꯛꯈꯤ꯫ ꯑꯗꯨꯕꯨ ꯃꯇꯝꯗꯨꯗꯗꯤ ꯄꯨꯝꯅꯃꯛ ꯃꯥꯡ ꯇꯥꯛꯇꯨꯅ ꯂꯣꯏꯈꯤꯔꯝꯃꯤ꯫ ꯇꯁꯦꯡꯕꯗꯤ ꯐꯥꯔꯃꯔꯁꯤꯡꯗ ꯃꯁꯤꯒꯤ ꯗꯤꯁꯤꯖꯟꯁꯤꯒꯤ ꯃꯇꯥꯡꯗ ꯍꯥꯟꯅ ꯀꯔꯤꯁꯨ ꯈꯪꯍꯜꯂꯝꯗꯦ꯫ ꯃꯔꯝꯁꯤꯅ ꯁ꯭ꯔꯤ ꯂꯪꯀꯥꯒꯤ ꯑꯦꯒ꯭ꯔꯤꯀꯜꯆꯔ ꯄ꯭ꯔꯗꯛꯁꯟ ꯑꯁꯤ ꯍꯥꯟꯅ ꯄꯨꯊꯣꯛꯂꯝꯕ ꯆꯥꯡꯗꯒꯤ ꯌꯥꯝꯅ ꯍꯟꯊꯅ ꯄꯨꯊꯣꯛꯈꯤꯔꯝꯃꯤ꯫ ꯁ꯭ꯔꯤ ꯂꯪꯀꯥꯒꯤ ꯁ꯭ꯇꯦꯄꯜ ꯐꯨꯗ ꯑꯁꯤ ꯋꯥꯏꯠ ꯔꯥꯏꯁꯅꯤ, ꯆꯦꯡꯅꯤ꯫ ꯗꯤꯁꯤꯖꯟ ꯑꯁꯤꯅ ꯃꯔꯝ ꯑꯣꯏꯔꯒ ꯆꯦꯡꯒꯤ ꯄꯣꯠꯊꯣꯛ ꯑꯁꯤ ꯇꯪꯈꯥꯏꯗ ꯍꯟꯊꯔꯛꯈꯤ, ꯑꯗꯨꯅ ꯆꯦꯡꯁꯨ ꯃꯄꯥꯟꯂꯣꯝꯗꯒꯤ ꯏꯝꯄꯣꯔꯠ ꯇꯧꯕ ꯇꯥꯈꯤ, ꯑꯃꯗꯤ ꯏꯝꯄꯣꯔꯠ ꯇꯧꯔꯛꯄ ꯑꯥꯏꯇꯦꯝ ꯈꯨꯗꯤꯡꯃꯛ ꯑꯁꯤꯁꯨ ꯃꯃꯜ ꯌꯥꯝꯅ ꯍꯦꯟꯒꯠꯂꯛꯈꯤ꯫ ꯍꯥꯟꯅꯗꯤ ꯁ꯭ꯔꯤ ꯂꯪꯀꯥ ꯔꯕꯔ ꯑꯃꯗꯤ ꯆꯥ ꯑꯦꯛꯁꯄꯣꯔꯠ ꯇꯧꯕ, ꯍꯥꯏꯗꯤ ꯑꯇꯣꯞꯄ ꯂꯩꯕꯥꯛꯁꯤꯡꯗ ꯌꯥꯝꯅ ꯌꯣꯜꯂꯝꯃꯤ, ꯑꯗꯨꯕꯨ ꯍꯧꯖꯤꯛꯇꯤ ꯃꯁꯤ ꯐꯥꯎꯕ ꯏꯝꯄꯣꯔꯠ ꯇꯧꯕ ꯃꯊꯧ ꯇꯥꯔꯝꯃꯤ꯫ ꯑꯁꯤꯒꯨꯝꯕ ꯗꯤꯁꯤꯖꯟ ꯃꯌꯥꯝꯁꯤꯅ ꯃꯈꯣꯏꯒꯤ ꯐꯣꯔꯦꯟ ꯔꯤꯖꯥꯔꯕ ꯌꯥꯝꯅ ꯍꯟꯊꯔꯛꯈꯤ, ꯃꯔꯝꯗꯤ ꯇꯉꯥꯏ ꯐꯗꯕ ꯆꯪꯗ ꯌꯥꯗ꯭ꯔꯕ ꯄꯣꯠ ꯆꯩ ꯃꯆꯥ ꯃꯁꯨ ꯐꯥꯎꯕ ꯃꯄꯥꯟꯗꯒꯤ ꯂꯩꯕꯥꯛꯁꯤꯡꯗꯒꯤ ꯄꯨꯁꯤꯜꯂꯛꯄ ꯃꯔꯝꯅ꯫ ꯐꯤꯕꯝꯁꯤ ꯁꯨꯝ ꯁꯣꯛꯆꯤꯜꯂꯛꯄꯅ ꯁ꯭ꯔꯤ ꯂꯪꯀꯥꯒꯤ ꯒꯣꯔꯃꯦꯟꯅ luxury item, luxury goods import ꯇꯧꯕ ꯐꯥꯎꯕ ꯕꯦꯟ ꯇꯧꯔꯛꯈꯤ, ꯃꯔꯝꯗꯤ ꯑꯁꯤꯒꯨꯝꯕ ꯂꯛꯖꯔꯤ ꯑꯥꯏꯇꯦꯝꯁꯤꯡ ꯑꯁꯤꯗ ꯄꯩꯁꯥ ꯆꯥꯔꯖꯤꯡ ꯇꯧꯗꯅꯕ꯫ ꯁꯤꯒꯤ ꯐꯤꯕꯝꯁꯤꯗ ꯑꯗꯣꯝꯁꯨ ꯈꯪꯕꯤꯔꯝꯂꯒꯅꯤ ꯃꯈꯣꯏꯒꯤ ꯐꯤꯕꯝꯁꯤ ꯍꯧꯖꯤꯛ ꯀꯔꯤ ꯑꯣꯏꯔꯝꯒꯅꯤ ꯍꯥꯏꯕꯗꯨ꯫ ꯁ꯭ꯔꯤ ꯂꯪꯀꯥ ꯍꯥꯟꯅꯗꯒꯤ ꯂꯣꯟꯁꯤꯡ ꯂꯧꯕ ꯍꯧꯈ꯭ꯔꯕꯅꯤ, ꯃꯗꯨꯒꯤ ꯔꯤꯌꯦꯛꯁꯟꯁꯨ ꯍꯧꯖꯤꯛ ꯂꯥꯛꯄ ꯍꯧꯔꯛꯈꯤ, ꯃꯈꯣꯏꯒꯤ ꯀ꯭ꯔꯦꯗꯤꯠ ꯁ꯭ꯀꯣꯔ ꯑꯁꯤ ꯍꯟꯊꯔꯛꯄꯅ ꯃꯔꯝ ꯑꯣꯏꯔꯒ꯫ ꯈ꯭ꯋꯥꯏꯗꯒꯤ ꯌꯥꯝꯅ ꯃꯈꯣꯏꯅ ꯆꯩꯅꯥꯗꯒꯤ ꯂꯣꯟ ꯂꯧꯈꯤ, ꯑꯗꯨꯕꯨ ꯃꯌꯥꯝꯅ ꯍꯦꯟꯅ ꯈꯪꯕꯤꯔꯝꯃꯅꯤ ꯆꯩꯅꯥꯒꯤ ꯂꯣꯟ ꯑꯁꯤ ꯑꯆꯝꯕ ꯂꯣꯟ ꯅꯠꯇꯦ ꯍꯥꯏꯕꯁꯤ꯫ ꯆꯩꯅꯥꯅ ꯑꯁꯤꯒꯨꯝꯕ ꯂꯩꯕꯥꯛ ꯀꯌꯥꯗ ꯂꯣꯟ ꯀꯌꯥ ꯄꯤꯊꯔꯤ, ꯑꯃꯗꯤ ꯍꯧꯖꯤꯛ ꯃꯈꯣꯏꯁꯨ ꯑꯔꯨꯕ ꯐꯤꯕꯝ ꯀꯌꯥꯗ ꯂꯩꯔꯤ꯫ ꯃꯈꯣꯏꯒꯤ ꯄ꯭ꯂꯥꯟ ꯑꯁꯤ ꯂꯣꯟ ꯄꯤꯔꯤꯕ ꯀꯟꯇ꯭ꯔꯤ ꯑꯗꯨꯅ ꯁꯤꯡꯕ ꯉꯝꯗꯅꯕ ꯃꯑꯣꯡꯗ ꯄꯤꯕꯅꯤ, ꯑꯗꯨꯒ ꯑꯔꯣꯏꯕꯗ ꯑꯗꯨꯒꯨꯝꯕ ꯄ꯭ꯔꯣꯖꯦꯛ ꯑꯗꯨꯒꯤ ꯁꯤꯌꯥꯔ ꯃꯈꯣꯏꯗ ꯐꯪꯕ, ꯑꯗꯨꯁꯨ ꯑꯍꯣꯡꯕ ꯃꯃꯜꯗ, ꯃꯔꯝꯗꯤ ꯑꯣꯄꯣꯖꯤꯠ ꯀꯟꯇ꯭ꯔꯤ ꯑꯗꯨ ꯗꯤꯃꯥꯟ ꯇꯧꯕꯒꯤ ꯄꯣꯖꯤꯁꯟꯗ ꯂꯩꯇꯕ ꯃꯔꯝꯅ꯫ ꯃꯁꯤꯃꯛ ꯁ꯭ꯔꯤ ꯂꯪꯀꯥꯗꯁꯨ ꯊꯣꯛꯈꯤ꯫ ꯇꯣꯉꯥꯟ ꯇꯣꯉꯥꯟꯕ ꯏꯟꯐ꯭ꯔꯥꯁ꯭ꯇ꯭ꯔꯛꯆꯔ ꯁꯥꯒꯠꯅꯕ ꯆꯩꯅꯥꯗꯒꯤ ꯂꯣꯟ ꯂꯧꯈꯤ꯫ ꯃꯁꯤꯒꯤ ꯃꯅꯨꯡꯗ ꯁ꯭ꯔꯤ ꯂꯪꯀꯥꯒꯤ ꯄꯣꯔꯠ ꯑꯃ, ꯃꯁꯤꯕꯨ ꯁꯥꯅꯕ ꯑꯍꯥꯟꯕꯗ US ꯑꯃꯗꯤ ꯏꯟꯗꯤꯌꯥꯗꯒꯤ ꯂꯣꯟ ꯂꯧꯅꯕ ꯔꯤꯀ꯭ꯋꯦꯁ ꯇꯧꯔꯛꯈꯤ, ꯑꯗꯨꯕꯨ ꯃꯗꯨ ꯔꯤꯖꯦꯛ ꯇꯧꯈꯤ꯫ ꯄꯣꯔꯠ ꯑꯗꯨꯒꯤ ꯃꯃꯤꯡ ꯍꯝꯕꯟꯇꯣꯇꯥ ꯏꯟꯇꯔꯅꯦꯁꯅꯦꯜ ꯄꯣꯔꯠ ꯀꯧꯏ꯫ ꯆꯥꯏꯅꯥꯅ ꯂꯣꯟ ꯑꯁꯤ ꯄꯤꯅꯕ ꯈꯨꯗꯛꯇ ꯌꯥꯔꯛꯈꯤ, ꯑꯗꯨꯕꯨ ꯃꯈꯣꯏꯒꯤ ꯄ꯭ꯂꯥꯟꯗꯤ ꯇꯣꯉꯥꯟꯕ ꯑꯃꯅꯤ꯫ ꯄꯣꯔꯠ ꯑꯗꯨꯁꯨ ꯐ꯭ꯂꯣꯞ ꯆꯠꯈꯤ꯫ ꯐꯪꯒꯅꯤ ꯍꯥꯏꯅ ꯄꯥꯅꯔꯝꯕ ꯏꯟꯀꯝ ꯑꯃꯠꯇ ꯐꯪꯈꯤꯔꯝꯗꯦ꯫ ꯁ꯭ꯔꯤ ꯂꯪꯀꯥꯅ ꯂꯣꯟ ꯁꯤꯡꯕ ꯉꯝꯗꯕꯅ ꯃꯔꯝ ꯑꯣꯏꯔꯒ ꯄꯣꯔꯠ ꯑꯗꯨꯁꯨ ꯆꯥꯏꯅꯥꯗ ꯆꯍꯤ 99ꯒꯤ ꯑꯣꯏꯅ ꯂꯤꯁꯇ ꯄꯤꯕ ꯇꯥꯈꯤ꯫ ꯁꯤꯗꯁꯨ ꯅꯠꯇꯅ ꯄꯣꯔꯠ ꯑꯁꯤꯒꯤ 70%ꯒꯤ ꯁ꯭ꯇꯦꯛꯇꯤ ꯆꯥꯏꯅꯥꯅ ꯑꯣꯏꯈꯤ꯫ ꯂꯣꯟ ꯆꯥꯡ ꯅꯥꯏꯅ ꯁꯤꯡꯒꯠꯇ꯭ꯔꯒꯗꯤ ꯀꯔꯤ ꯑꯣꯏꯕꯒꯦ ꯍꯥꯏꯕꯗꯨ ꯃꯌꯥꯝ ꯂꯣꯏ ꯈꯪꯕꯤꯔꯕ ꯉꯥꯛꯇꯅꯤ꯫ ꯀ꯭ꯔꯦꯗꯤꯠ ꯔꯦꯇꯤꯡ ꯍꯟꯊꯔꯛꯀꯅꯤ, ꯍꯥꯏꯕꯗꯤ ꯃꯇꯨꯡꯗ ꯑꯗꯣꯝ ꯂꯣꯟ ꯂꯧꯕꯗ ꯌꯥꯝ ꯂꯨꯅ ꯊꯣꯛꯂꯅꯤ, ꯅꯠꯇ꯭ꯔꯒꯅ ꯌꯥꯝꯅ ꯆꯥꯎꯕ ꯏꯟꯇꯔꯦꯁ ꯔꯦꯠꯇ ꯐꯪꯕ ꯑꯃ꯫ ꯂꯣꯏꯅꯅ ꯂꯩꯕꯥꯛ ꯑꯃ ꯃꯁꯥꯒꯤ ꯈꯣꯔꯁꯥ ꯐꯥꯎ ꯄꯨꯊꯣꯛꯆꯕ ꯉꯝꯗ꯭ꯔꯕ ꯑꯃꯗ ꯀꯔꯝꯕ ꯂꯩꯕꯥꯛꯅ ꯑꯃꯨꯛ ꯂꯣꯟ ꯄꯤꯅꯤꯡꯗꯣꯏꯅꯣ? ꯉꯁꯤ ꯁ꯭ꯔꯤ ꯂꯪꯀꯥ 51 ꯕꯤꯂꯤꯌꯟ ꯗꯣꯂꯔ ꯍꯦꯟꯅ ꯄꯨꯊꯗꯨꯅ ꯂꯩꯔꯤ꯫ ꯄꯩꯁꯥ ꯄꯨꯅꯕꯒꯤ ꯑꯣꯏꯅ ꯁ꯭ꯔꯤ ꯂꯪꯀꯥ ꯁꯨꯞꯅꯒꯤ ꯁꯣꯔꯠ ꯇꯥꯔꯝ ꯒꯦꯟ ꯈꯛꯇꯃꯛ ꯐꯪꯈꯤ꯫ ꯂꯣꯡ ꯇꯥꯔꯝꯒꯤ ꯑꯣꯏꯅꯗꯤ ꯃꯈꯣꯏ ꯍꯦꯟꯅ ꯄꯨꯊꯗꯨꯅ ꯂꯩꯔꯤꯕꯅꯤ꯫ ꯑꯁꯤꯒꯨꯝꯕ ꯑꯁꯣꯏꯕ ꯀꯌꯥ ꯑꯃꯁꯨ ꯂꯩꯈ꯭ꯔꯦ꯫ ꯁꯤꯗꯁꯨ ꯅꯠꯇꯅ ꯁ꯭ꯔꯤ ꯂꯪꯀꯥ ꯒꯚꯔꯟꯃꯦꯟꯠꯀꯤ ꯃꯥꯌꯣꯛꯇ ꯇꯣꯉꯥꯟ ꯇꯣꯉꯥꯟꯕ ꯑꯦꯂꯤꯒꯦꯁꯟ ꯀꯌꯥ ꯑꯃꯁꯨ ꯂꯩꯔꯤ꯫ ꯁ꯭ꯔꯤ ꯂꯪꯀꯥ ꯑꯦꯌꯔ ꯐꯣꯔꯁꯅ ꯑꯦꯅꯥꯎꯟꯁ ꯇꯧꯈꯤ, ꯃꯍꯤꯟꯗ꯭ꯔ ꯔꯥꯖꯄꯛꯁ ꯑꯃꯗꯤ ꯃꯥꯒꯤ ꯐꯦꯃꯤꯂꯤꯅ ꯄꯕ꯭ꯂꯤꯛ ꯐꯟꯗꯒꯤ ꯃꯈꯣꯏꯒꯤ ꯄ꯭ꯔꯁꯤꯗꯦꯟꯁꯤꯌꯦꯜ ꯏꯂꯦꯛꯁꯟꯒꯤ ꯑꯣꯏꯅ 1,73,000 ꯗꯣꯂꯔꯁ, ꯍꯥꯏꯗꯤ ꯆꯥꯎꯔꯥꯛꯅ 22,78,000 ꯁꯤꯖꯤꯟꯅꯈꯤ ꯁꯨꯞꯅꯒꯤ ꯆꯠꯊꯣꯛ ꯆꯠꯁꯤꯟ ꯇꯧꯕꯗ ꯍꯥꯏꯅ꯫ ꯇꯣꯉꯥꯟ ꯇꯣꯉꯥꯟꯕ ꯑꯣꯔꯒꯅꯥꯏꯖꯦꯁꯟ ꯀꯌꯥꯅ ꯀ꯭ꯂꯦꯝ ꯇꯧꯈꯤ ꯔꯥꯖꯄꯛꯁ ꯑꯃꯗꯤ ꯃꯥꯒꯤ ꯐꯦꯃꯤꯂꯤ ꯐ꯭ꯔꯣꯗ ꯑꯃꯗꯤ ꯃꯅꯤ ꯂꯣꯟꯗꯔꯤ ꯐ꯭ꯔꯣꯗꯇ ꯏꯟꯚꯣꯜꯕ ꯇꯧꯏ ꯍꯥꯏꯅ꯫ ꯃꯈꯣꯏꯅ ꯀ꯭ꯂꯦꯝ ꯇꯧꯔꯤ ꯔꯥꯖꯄꯛꯁ ꯑꯃꯗꯤ ꯃꯥꯒꯤ ꯐꯦꯃꯤꯂꯤꯅ 5.31 ꯕꯤꯂꯤꯌꯟ ꯗꯣꯂꯔ ꯏꯂꯤꯒꯦꯂꯤ ꯀꯟꯇ꯭ꯔꯤ ꯑꯁꯤꯗꯒꯤ ꯃꯄꯥꯟ ꯂꯩꯕꯥꯛꯇ ꯂꯧꯊꯣꯛꯈ꯭ꯔꯦ ꯍꯥꯏꯅ꯫ ꯑꯣꯔꯒꯅꯥꯏꯖꯦꯁꯟꯁꯤꯡ ꯑꯁꯤꯅ ꯐꯣꯡꯗꯣꯔꯛꯄꯒꯤ ꯃꯇꯨꯡ ꯏꯟꯅ ꯑꯁꯤꯒꯨꯝꯕ ꯊꯕꯛꯁꯤꯗ ꯃꯥꯒꯤ ꯃꯇꯦꯡ ꯑꯁꯤ ꯑꯖꯤꯠ ꯅꯦꯕꯔꯅ ꯃꯇꯦꯡ ꯄꯥꯡꯉꯤ꯫ ꯃꯍꯥꯛ ꯑꯁꯤ ꯁꯦꯟꯇ꯭ꯔꯦꯜ ꯕꯦꯡꯛ ꯑꯣꯐ ꯁ꯭ꯔꯤ ꯂꯪꯀꯥꯒꯤ ꯍꯥꯟꯅꯒꯤ ꯒꯣꯚꯔꯅꯔꯁꯨ ꯑꯣꯏꯔꯝꯃꯤ ꯑꯃꯗꯤ ꯔꯥꯖꯄꯛꯁꯥꯒꯤ ꯆꯥꯟꯅꯕ ꯃꯔꯨꯞ ꯑꯃꯁꯨꯅꯤ꯫ ꯑꯦꯂꯤꯒꯦꯁꯟ ꯈꯔꯗꯁꯨ ꯑꯁꯨꯝꯅ ꯍꯥꯏꯔꯤ, ꯀꯅꯥꯒꯨꯝꯕꯅ ꯒꯣꯚꯔꯟꯃꯦꯟꯠ ꯑꯁꯤꯒꯤ ꯃꯥꯌꯣꯛꯇ ꯀꯔꯤꯒꯨꯝꯕ ꯀ꯭ꯔꯤꯇꯤꯁꯥꯏꯖ ꯇꯧꯕ ꯋꯥ ꯉꯥꯡꯂꯨꯔꯒꯗꯤ ꯃꯈꯣꯏꯒꯤ ꯃꯥꯌꯣꯛꯇ ꯑꯀꯟꯕ ꯑꯦꯛꯁꯟ ꯂꯧꯈꯠꯂꯤ ꯍꯥꯏꯅ꯫ 2009ꯗꯁꯨ ꯁ꯭ꯔꯤ ꯂꯪꯀꯥꯒꯤ ꯌꯥꯝꯅ ꯄꯣꯄꯨꯂꯔ ꯑꯣꯏꯔꯕ ꯖꯔꯅꯦꯂꯤꯁ ꯑꯃꯁꯨ ꯍꯥꯠꯈꯤ, ꯃꯃꯤꯡꯅ ꯂꯁꯟꯇ ꯀꯧꯕ ꯑꯃ꯫ ꯖꯔꯅꯦꯂꯤꯁ ꯑꯁꯤꯅ ꯃꯍꯤꯟꯗ꯭ꯔꯒꯤ ꯒꯣꯚꯔꯟꯃꯦꯟꯠꯀꯤ ꯃꯥꯌꯣꯛꯇ ꯋꯥ ꯉꯥꯡꯂꯨꯕꯒꯤꯅꯤ ꯍꯥꯏꯔꯤ꯫ ꯍꯧꯖꯤꯛ ꯁ꯭ꯔꯤ ꯂꯪꯀꯥꯒꯤ ꯐꯤꯕꯝ ꯑꯁꯤ ꯑꯁꯨꯛꯀꯤ ꯃꯇꯤꯛ ꯁꯣꯛꯂꯦ꯫ ꯄ꯭ꯔꯖꯥꯁꯤꯡ ꯌꯥꯝ ꯁꯥꯎꯅꯔꯦ꯫ ꯁꯥꯎꯔꯣꯏꯗꯕꯒꯤ ꯃꯔꯝꯁꯨ ꯂꯩꯇꯦ, ꯂꯩꯕꯥꯛꯀꯤ ꯐꯤꯕꯝꯅ ꯑꯁꯨꯛ ꯌꯧꯅ ꯐꯠꯇ꯭ꯔꯕꯅꯤꯅ, ꯑꯃꯗꯤ ꯆꯥꯅ ꯊꯛꯅꯕ ꯀꯔꯤꯝꯇ ꯂꯩꯔꯛꯇ꯭ꯔꯕꯗ꯫ ꯌꯨꯕꯤ ꯑꯃꯒꯤ ꯄ꯭ꯔꯥꯏꯁ ꯑꯁꯤ 2019ꯗ 50 ꯔꯨꯄꯤꯁ ꯑꯣꯏꯔꯝꯃꯤ, ꯑꯗꯨꯕꯨ ꯍꯧꯖꯤꯛ ꯃꯁꯤꯒꯤ ꯄ꯭ꯔꯥꯏꯁ ꯑꯁꯤ 91 ꯔꯨꯄꯤꯁ ꯄꯤꯔꯦ꯫ ꯇꯤꯜꯍꯧ ꯀꯦꯖꯤꯗ 80 ꯄꯤꯔꯝꯕꯗꯨꯅ ꯍꯧꯖꯤꯛꯅ 158 ꯔꯨꯄꯤꯁ ꯄꯤꯔꯦ꯫ ꯆꯦꯡꯒꯤ ꯃꯃꯜ 93% ꯍꯦꯟꯒꯠꯈ꯭ꯔꯦ, ꯑꯗꯨꯒ ꯍꯋꯥꯏꯒꯤꯅ 117% ꯍꯦꯟꯒꯠꯂꯦ꯫ ꯃꯔꯝ ꯑꯁꯤꯅ ꯀꯟꯇ꯭ꯔꯤ ꯄꯨꯝꯕꯗ ꯃꯤꯌꯥꯝꯅ ꯄ꯭ꯔꯣꯇꯦꯁ ꯇꯧꯔꯤ, ꯏꯔꯥꯡ ꯍꯧꯔꯤ꯫ ꯁꯤꯅ ꯃꯔꯝ ꯑꯣꯏꯔꯒ ꯃꯍꯤꯟꯗ꯭ꯔ ꯔꯥꯖꯄꯛꯁ 9 ꯃꯦꯗ ꯔꯤꯖꯥꯏꯟ ꯇꯧꯈꯤ꯫ ꯑꯗꯨꯕꯨ ꯄ꯭ꯔꯖꯥꯁꯤꯡꯒꯤ ꯑꯣꯏꯅꯗꯤ ꯃꯁꯤꯅ ꯄꯦꯜꯂꯝꯗꯦ꯫ ꯃꯈꯣꯏꯅ ꯂꯥꯎꯈꯤ, "One down, one to go", ꯍꯥꯏꯗꯤ ꯃꯍꯤꯟꯗ꯭ꯔ ꯔꯤꯖꯥꯏꯟ ꯇꯧꯈ꯭ꯔꯦ, ꯑꯗꯨꯕꯨ ꯄ꯭ꯔꯁꯤꯗꯦꯟ ꯒꯣꯇꯥꯕꯌꯥꯁꯨ ꯔꯤꯖꯥꯏꯟ ꯇꯧꯒꯗꯕꯅꯤ ꯍꯥꯏꯅ꯫ ꯄ꯭ꯔꯖꯥꯁꯤꯡꯅ "ꯒꯣ ꯍꯣꯝ ꯒꯣꯇꯥ" ꯕꯦꯅꯔꯅꯆꯤꯡꯕ ꯁꯤꯖꯤꯟꯅꯗꯨꯅ ꯄ꯭ꯔꯣꯇꯦꯁ ꯇꯧꯕ ꯍꯧꯔꯛꯈꯤ꯫ ꯍꯥꯟꯅ ꯐꯦꯃꯤꯂꯤ ꯑꯁꯤꯕꯨ ꯁꯄꯣꯔꯠ ꯇꯧꯗꯨꯅ ꯂꯥꯛꯈꯤꯕ ꯃꯤꯑꯣꯏ ꯀꯌꯥꯁꯨ ꯍꯟꯗꯛꯀꯤ ꯃꯇꯥꯡ ꯑꯁꯤꯗ ꯃꯈꯣꯏꯒꯤ ꯃꯥꯌꯣꯛꯇ ꯂꯣꯏꯅꯃꯛ ꯂꯩꯔꯛꯈꯤ꯫ ꯐꯥꯏꯅꯦꯜꯂꯤ, 13 ꯖꯨꯂꯥꯏꯗ ꯒꯣꯇꯥꯕꯌꯥꯁꯨ ꯔꯤꯖꯥꯏꯟ ꯇꯧꯈꯤꯔꯝꯃꯤ, ꯑꯗꯨꯒ ꯃꯍꯥꯛꯅ ꯑꯍꯤꯡꯗ ꯂꯣꯟꯅ ꯁ꯭ꯔꯤ ꯂꯪꯀꯥ ꯊꯥꯗꯣꯛꯇꯨꯅ ꯃꯥꯜꯗꯤꯞꯇ ꯆꯦꯟꯈꯤꯔꯝꯃꯤ꯫ ꯑꯁꯣꯝꯗꯅ ꯈꯣꯏꯁꯥꯎꯅꯔꯕ ꯄ꯭ꯔꯖꯥ ꯀꯌꯥ ꯀꯌꯥꯅ ꯄ꯭ꯔꯁꯤꯗꯦꯟꯒꯤ ꯌꯨꯝꯗ ꯊꯣꯝꯖꯤꯜꯂꯛꯄꯒꯤ ꯚꯥꯏꯔꯦꯜ ꯚꯤꯗꯤꯑꯣ ꯀꯌꯥ ꯃꯤꯌꯥꯝꯅ ꯎꯕ ꯐꯪꯕꯤꯔꯝꯂꯅꯤ ꯈꯜꯂꯤ꯫ ꯄ꯭ꯔꯣꯇꯦꯁꯇꯔ ꯈꯔꯗꯤ ꯃꯥꯒꯤ ꯕꯦꯗꯇ ꯐꯥꯎ ꯆꯪꯗꯨꯅ WWEꯒꯤ ꯃꯨꯚ ꯄ꯭ꯔꯦꯛꯇꯤꯁ ꯇꯧꯕ, ꯁ꯭ꯋꯤꯃꯤꯡ ꯄꯨꯜꯁꯤꯡꯗ ꯏꯔꯣꯏꯗꯨꯅ ꯁꯥꯟꯅꯕ, ꯖꯤꯝꯅꯆꯤꯡꯕꯗ ꯁꯥꯟꯅꯕ, ꯂꯣꯏꯅꯅ ꯃꯐꯝꯗꯨꯒꯤ ꯀꯤꯆꯟꯗ ꯆꯪꯗꯨꯅ ꯆꯥ ꯐꯥꯎꯕ ꯂꯣꯟꯗꯨꯅ ꯊꯛꯄꯒꯤ ꯃꯃꯤ ꯎꯕ ꯐꯪꯈ꯭ꯔꯦ꯫ ꯒꯣꯇꯥꯕꯌꯥ ꯀꯤꯕꯗꯒꯤ ꯃꯥꯒꯤ ꯂꯩꯕꯥꯛ ꯊꯥꯗꯣꯛꯇꯨꯅ ꯆꯠꯄꯅ ꯍꯦꯟꯅ ꯐꯔꯅꯤ ꯈꯜꯂꯝꯃꯤ꯫ ꯃꯍꯥꯛꯅ ꯆꯠꯂꯝꯗꯥꯏꯗ ꯗꯤꯅꯦꯁ ꯒꯨꯅꯥꯋꯔꯗꯦꯅꯥꯕꯨ ꯄ꯭ꯔꯥꯏꯝ ꯃꯤꯅꯤꯁꯇꯔ ꯑꯣꯏꯍꯜꯂꯝꯃꯤ, ꯑꯗꯨꯒ ꯃꯍꯥꯛꯅ ꯑꯣꯐꯤꯁ 22 ꯖꯨꯂꯥꯏ 2022ꯗ ꯖꯣꯏꯟ ꯇꯧꯕ ꯍꯧꯈꯤ, ꯑꯃꯗꯤ ꯄ꯭ꯔꯁꯤꯗꯦꯟꯅ ꯑꯣꯜꯔꯦꯗꯤ ꯏꯃꯔꯖꯦꯟꯁꯤ ꯁ꯭ꯇꯦꯠ ꯗꯤꯀ꯭ꯂꯦꯌꯔ ꯇꯧꯈ꯭ꯔꯕꯅꯤ꯫ ꯍꯧꯖꯤꯛ ꯌꯦꯡꯕ ꯌꯥꯔꯤꯕꯁꯤ ꯃꯈꯥ ꯇꯥꯕ ꯁ꯭ꯇꯦꯞꯁꯤ ꯀꯔꯤ ꯑꯣꯏꯒꯅꯤ ꯍꯥꯏꯕꯁꯤꯅꯤ꯫ ꯁ꯭ꯔꯤ ꯂꯪꯀꯥ ꯑꯁꯤꯒꯨꯝꯕ ꯑꯔꯨꯕ ꯐꯤꯕꯝꯁꯤꯗꯒꯤ ꯀꯔꯝꯅ ꯅꯥꯟꯊꯣꯛꯄ ꯉꯝꯒꯅꯤ ꯍꯥꯏꯕꯁꯤꯅꯤ꯫ ꯋꯥꯔꯜ ꯕꯦꯡꯛꯅ ꯁ꯭ꯔꯤ ꯂꯪꯀꯥꯕꯨ 600 ꯃꯤꯂꯤꯌꯟ ꯗꯣꯂꯔꯒꯤ ꯂꯣꯟ ꯄꯤꯈ꯭ꯔꯦ꯫ ꯁꯤꯗꯁꯨ ꯅꯠꯇꯅ IMF, international monetary ꯐꯟꯒ ꯋꯥꯔꯤ ꯁꯥꯟꯅꯔꯤ, ꯃꯈꯣꯏꯒꯤ ꯑꯁꯤꯒꯨꯝꯕ ꯑꯔꯨꯕ ꯐꯤꯕꯝꯁꯤꯗꯒꯤ ꯀꯔꯝꯅ ꯅꯥꯟꯊꯣꯛꯀꯅꯤ ꯍꯥꯏꯕꯁꯤꯒꯤ ꯃꯇꯥꯡꯗ꯫ ꯁꯤꯒ ꯂꯣꯏꯅꯅ ꯑꯇꯣꯞꯄ ꯀꯟꯇ꯭ꯔꯤ ꯀꯌꯥꯗꯒꯤ ꯂꯣꯟ ꯄꯤꯕ ꯍꯧꯔꯛꯈ꯭ꯔꯦ, ꯏꯟꯗꯤꯌꯥ, ꯖꯄꯥꯟ, ꯆꯩꯅꯥꯅꯆꯤꯡꯕꯗꯒꯤ꯫ ꯏꯟꯗꯤꯌꯥꯅ ꯁ꯭ꯔꯤ ꯂꯪꯀꯥꯗ 3 ꯕꯤꯂꯤꯌꯟ ꯗꯣꯂꯔꯒꯤ ꯇꯦꯡꯕꯥꯡ ꯄꯤꯈ꯭ꯔꯦ꯫ ꯁꯤꯒꯤ ꯃꯅꯨꯡꯗ 1 ꯕꯤꯂꯤꯌꯟ ꯗꯣꯂꯔ ꯑꯃꯅ ꯂꯣꯟ ꯑꯣꯏꯅꯅꯤ꯫ ꯁꯤꯗꯁꯨ ꯅꯠꯇꯅ 500 ꯃꯤꯂꯤꯌꯟ ꯗꯣꯂꯔꯒꯤ ꯂꯣꯟ ꯐ꯭ꯌꯨꯑꯦꯜ ꯊꯥꯎꯅꯆꯤꯡꯕꯒꯤ ꯄꯤꯈ꯭ꯔꯦ꯫ ꯇꯁꯦꯡꯕꯗꯤ ꯁ꯭ꯔꯤ ꯂꯪꯀꯥꯒꯤ ꯈ꯭ꯋꯥꯏꯗꯒꯤ ꯂꯨꯔꯕ ꯇꯥꯟꯖꯥꯗ ꯈ꯭ꯋꯥꯏ ꯆꯥꯎꯅ ꯃꯇꯦꯡ ꯂꯧꯐꯝꯁꯤ ꯏꯟꯗꯤꯌꯥꯅ ꯑꯣꯏꯗꯨꯅ ꯂꯥꯛꯂꯤ꯫ ꯑꯁꯤꯗꯁꯨ ꯅꯠꯇꯅ ꯏꯟꯗꯤꯌꯥꯅ ꯐꯔꯇꯤꯂꯥꯏꯖꯔ, ꯌꯨꯔꯤꯌꯥ ꯑꯃꯗꯤ ꯇꯣꯉꯥꯟ ꯇꯣꯉꯥꯟꯕ ꯏꯃꯥꯔꯖꯦꯟꯁꯤꯒꯤ ꯄꯣꯠꯂꯝ ꯀꯌꯥ, ꯂꯥꯏꯛ ꯃꯦꯗꯤꯁꯤꯟ, ꯐ꯭ꯌꯨꯑꯦꯜꯁ, ꯆꯥꯅ ꯊꯛꯅꯕ ꯄꯣꯠ ꯀꯌꯥꯁꯨ ꯃꯇꯦꯡ ꯄꯥꯡꯈ꯭ꯔꯦ꯫ ꯔꯤꯐ꯭ꯌꯨꯖꯤ 100 ꯍꯦꯟꯕꯅ ꯍꯧꯖꯤꯛ ꯐꯥꯎꯕꯗ ꯏꯟꯗꯤꯌꯥꯗ ꯆꯪꯖꯐꯝ ꯂꯧꯗꯨꯅ ꯂꯩꯔꯤ꯫ ꯃꯈꯣꯏꯕꯨ ꯃꯥꯟꯗꯄꯥꯝ ꯔꯤꯐ꯭ꯌꯨꯖꯤ ꯀꯦꯝꯞꯇ ꯊꯝꯂꯤ꯫ ꯃꯁꯤ 1900 ꯁ꯭ꯋꯥꯏꯗ ꯁꯥꯈꯤꯕꯅꯤ꯫ ꯃꯇꯝꯗꯨꯗ ꯁ꯭ꯔꯤ ꯂꯪꯀꯥꯒꯤ ꯄ꯭ꯂꯥꯟꯇꯦꯁꯟ ꯋꯥꯔꯀꯔꯁꯤꯡ ꯂꯥꯛꯇꯨꯅ ꯂꯩꯔꯝꯃꯤ꯫ ꯍꯧꯖꯤꯛ ꯑꯃꯨꯛ ꯃꯔꯨꯑꯣꯏꯅ ꯑꯩꯈꯣꯏ ꯏꯟꯗꯤꯌꯥꯒꯤ ꯑꯃꯨꯛ ꯂꯥꯛꯁꯤ꯫ ꯏꯟꯗꯤꯌꯥꯁꯨ ꯁ꯭ꯔꯤ ꯂꯪꯀꯥꯒꯤ ꯐꯤꯕꯝꯒꯨꯝ ꯑꯣꯏꯔꯛꯄ ꯌꯥꯕ꯭ꯔꯥ ꯍꯥꯏꯕꯗꯨ ꯌꯦꯡꯁꯤ꯫ ꯍꯧꯖꯤꯛ ꯏꯟꯗꯤꯌꯥꯒꯤ ꯐꯣꯔꯦꯟ ꯔꯤꯖꯥꯔꯚ ꯑꯁꯤ 593 ꯕꯤꯂꯤꯌꯟ ꯗꯣꯂꯔꯅꯤ꯫ ꯑꯗꯨꯒ ꯑꯃꯔꯣꯝꯗ ꯁ꯭ꯔꯤ ꯂꯪꯀꯥꯒꯤꯅ 1 ꯕꯤꯂꯤꯌꯟ ꯗꯣꯂꯔ ꯐꯥꯎꯕ ꯌꯧꯗꯦ꯫ ꯃꯁꯤ ꯑꯃꯔꯣꯝꯗ ꯔꯥꯀꯦꯁ ꯖꯨꯟꯖꯨꯟꯋꯥꯂꯥꯒꯤ ꯅꯦꯠ ꯋꯔꯠꯅ ꯐꯥꯎꯕ ꯁ꯭ꯔꯤ ꯂꯪꯀꯥꯒꯤ ꯐꯣꯔꯦꯟ ꯔꯤꯖꯥꯔꯕꯇꯒꯤ 3 ꯇꯨ 4 ꯇꯥꯏꯝꯁ ꯍꯦꯜꯂꯤ꯫ ꯑꯦꯛꯁꯄꯔꯠꯁꯤꯡꯅ ꯍꯥꯏꯕꯒꯤ ꯃꯇꯨꯡ ꯏꯟꯅ 593 ꯕꯤꯂꯤꯌꯟ ꯗꯣꯂꯔꯒꯤ ꯐꯣꯔꯦꯟ ꯔꯤꯖꯥꯔꯕ ꯑꯁꯤ ꯀ꯭ꯔꯥꯏꯁꯤꯁꯀꯤ ꯃꯇꯝꯗ ꯁꯐꯤꯁꯤꯌꯦꯟ ꯑꯣꯏ, ꯆꯍꯤ ꯑꯃ ꯐꯥꯎꯕꯗꯤ ꯌꯥꯝ ꯂꯥꯏꯅ ꯃꯥꯔꯆꯦꯟꯗꯥꯏꯁꯄꯨ ꯏꯝꯄꯣꯔꯠ ꯇꯧꯕ ꯉꯝꯒꯅꯤ ꯍꯥꯏꯅ꯫ ꯑꯗꯨꯕꯨ ꯍꯧꯖꯤꯛ ꯏꯟꯗꯤꯌꯥꯗꯁꯨ ꯁ꯭ꯇꯦꯠ ꯃꯔꯤ ꯂꯩꯔꯦ, ꯃꯁꯤꯒꯤ ꯗꯦꯞ ꯇꯨ GDP ratio ꯑꯁꯤ ꯁ꯭ꯔꯤ ꯂꯪꯀꯥꯒ ꯃꯥꯟꯅꯔꯕ꯫ ꯃꯈꯣꯏꯁꯤꯡꯗꯨꯗꯤ ꯄꯟꯖꯥꯕ, ꯕꯤꯍꯥꯔ, ꯋꯦꯁ ꯕꯦꯡꯒꯜ ꯑꯃꯗꯤ ꯑꯟꯙ꯭ꯔ ꯄ꯭ꯔꯗꯦꯁꯅꯤ꯫ ꯁ꯭ꯇꯦꯠꯁꯤꯡ ꯑꯁꯤꯒꯤ ꯑꯁꯤꯒꯨꯝꯕ ꯐꯤꯕꯝ ꯑꯁꯤ ꯑꯣꯏꯔꯛꯄꯒꯤ ꯌꯥꯝ ꯆꯥꯎꯕ ꯃꯔꯝꯗꯤ ꯃꯈꯣꯏꯒꯤ ꯁ꯭ꯇꯦꯠꯀꯤ ꯏꯂꯦꯛꯁꯟꯒꯤ ꯃꯇꯝꯗ ꯄꯣꯄꯨꯂꯔ ꯁ꯭ꯀꯤꯝ ꯑꯃꯗꯤ ꯐ꯭ꯔꯤꯕꯤꯁ ꯑꯦꯅꯥꯎꯟꯁ ꯇꯧꯕ ꯃꯔꯝꯅꯅꯤ, ꯍꯥꯏꯕꯗꯤ ꯃꯈꯣꯏꯅ ꯑꯦꯐꯣꯔꯗ ꯇꯧꯕ ꯉꯝꯗꯕ꯫ ꯈꯨꯗꯝ ꯑꯣꯏꯅ ꯄꯟꯖꯥꯕ ꯁ꯭ꯇꯦꯠ ꯑꯁꯤ ꯃꯈꯣꯏ ꯃꯔꯤꯁꯤꯗꯒꯤ ꯃꯅꯨꯡꯗ ꯈ꯭ꯋꯥꯏꯗꯒꯤ ꯍꯦꯟꯅ ꯐꯤꯕꯝ ꯁꯣꯛꯄ ꯁ꯭ꯇꯦꯠꯅꯤ in terms of debt to GDP ratioꯗ꯫ ꯃꯐꯝꯁꯤꯗ ꯏꯂꯦꯛꯁꯟꯒꯤ ꯃꯃꯥꯡꯗ 300 ꯌꯨꯅꯤꯠ ꯑꯣꯐ ꯏꯂꯦꯛꯇ꯭ꯔꯤꯁꯤꯇꯤ ꯌꯨꯝꯊꯣꯡꯒꯤ ꯐ꯭ꯔꯤ ꯑꯣꯏꯅ ꯄꯤꯒꯅꯤ ꯍꯥꯏꯅ ꯂꯥꯎꯊꯣꯛꯈꯤ꯫ ꯑꯃꯔꯣꯝꯗꯅ UPꯒꯤ ꯐ꯭ꯔꯤ ꯁꯤꯂꯤꯟꯗꯔ ꯄꯤꯒꯅꯤ ꯍꯥꯏꯅ ꯂꯥꯎꯊꯣꯛꯈꯤ꯫ ꯑꯦꯛꯁꯄꯔꯠꯁꯤꯡꯅ ꯐꯣꯡꯗꯣꯔꯛꯄꯒꯤ ꯃꯇꯨꯡ ꯏꯟꯅ ꯁ꯭ꯇꯦꯠꯁꯤꯡ ꯑꯁꯤ ꯀꯔꯤꯒꯨꯝꯕ ꯀꯟꯇ꯭ꯔꯤ ꯑꯣꯏꯔꯝꯕ ꯇꯥꯔꯒꯗꯤ ꯅꯍꯥꯟꯅ ꯁ꯭ꯔꯤ ꯂꯪꯀꯥꯒꯤ ꯐꯤꯕꯝ ꯑꯁꯤꯒꯨꯝ ꯑꯣꯏꯔꯅꯤ ꯍꯥꯏꯕꯁꯤꯅꯤ꯫ ꯑꯗꯨꯕꯨ ꯃꯁꯤ ꯏꯟꯗꯤꯌꯥꯒꯤ ꯌꯨꯅꯤꯌꯟꯒꯤ ꯃꯅꯨꯡꯗ ꯑꯣꯏꯕꯅ ꯀꯔꯤꯁꯨ ꯇꯧꯗ꯭ꯔꯤꯕꯅꯤ꯫ ꯏꯟꯗꯤꯌꯟ ꯑꯦꯗꯃꯤꯅꯤꯁꯇ꯭ꯔꯦꯇꯔ ꯑꯃꯗꯤ ꯐꯣꯔꯃꯔ ꯐꯥꯏꯅꯥꯟꯁ ꯃꯤꯅꯤꯁꯇꯔ ꯌꯁꯋꯟꯠ ꯁꯤꯟꯍꯥꯒꯤ ꯃꯇꯨꯡ ꯏꯟꯅ ꯏꯟꯗꯤꯌꯥꯒꯤ ꯏꯀꯣꯅꯣꯃꯤ ꯑꯁꯤ ꯁ꯭ꯔꯤ ꯂꯪꯀꯥꯒꯨꯝꯅ ꯀꯩꯗꯧꯅꯨꯡꯗ ꯑꯣꯏꯔꯣꯏ ꯍꯥꯏꯔꯤ꯫ ꯑꯗꯨꯕꯨ ꯑꯩꯈꯣꯏꯒꯤ ꯐꯣꯔꯦꯟ ꯔꯤꯖꯥꯔꯕꯁꯤ ꯌꯥꯝ ꯊꯨꯅ ꯍꯟꯊꯔꯛꯂꯤꯁꯨ ꯍꯥꯏꯔꯤ꯫ ꯊꯪꯅꯔꯤꯕ ꯀꯟꯇ꯭ꯔꯤꯁꯤꯡꯁꯤꯒꯤ ꯐꯤꯕꯝ ꯑꯃꯨꯛ ꯌꯦꯡꯁꯤ꯫ ꯄꯥꯀꯤꯁꯇꯥꯟ ꯑꯃꯗꯤ ꯅꯦꯄꯥꯜꯒꯤ ꯐꯤꯕꯝꯁꯨ ꯌꯥꯝ ꯂꯨꯅ ꯂꯩꯔꯤ, ꯃꯔꯝꯗꯤ ꯂꯩꯕꯥꯛꯁꯤꯡ ꯑꯁꯤꯁꯨ ꯂꯣꯟ ꯀꯥ ꯍꯦꯟꯅ ꯂꯧꯗꯨꯅ ꯂꯩꯔꯤꯕꯅꯤ, ꯑꯗꯨꯒ ꯄꯩꯁꯥꯁꯤꯡ ꯑꯗꯨꯅ ꯔꯦꯚꯤꯅ꯭ꯌꯨ ꯌꯥꯝꯅ ꯂꯥꯛꯑꯣꯏꯗꯕ ꯃꯐꯝꯗ ꯊꯥꯗꯔꯤ꯫ ꯄꯥꯀꯤꯁꯇꯥꯟꯒꯤ ꯑꯣꯏꯅ ꯒ꯭ꯋꯥꯗꯥꯔ ꯀꯥꯁꯒꯔ ꯂꯥꯏꯟ ꯂꯣꯟ ꯂꯧꯗꯨꯅ ꯁꯥꯈꯤꯕꯅꯤ꯫ ꯑꯃꯔꯣꯝꯗ ꯅꯦꯄꯥꯜꯗ ꯑꯦꯛꯁꯄꯣꯔꯠ ꯇꯧꯕꯒꯤ ꯆꯥꯡ ꯌꯥꯝꯅ ꯍꯟꯊꯔꯛꯂꯤ, ꯑꯗꯨꯒ ꯏꯝꯄꯣꯔꯠ ꯇꯧꯕꯒꯤ ꯆꯥꯡꯅ ꯍꯦꯟꯒꯠꯂꯛꯂꯤ꯫ ꯃꯁꯤꯅ ꯇ꯭ꯔꯦꯗ ꯗꯤꯐꯤꯁꯤꯠ ꯍꯦꯟꯒꯠꯂꯛꯀꯅꯤ꯫ ꯂꯣꯏꯅꯅ ꯁꯤꯕꯨ ꯍꯟꯊꯅꯕ ꯅꯦꯄꯥꯜ ꯂꯣꯟ ꯑꯃꯨꯛ ꯂꯧꯊꯔꯤ꯫ ꯁ꯭ꯔꯤ ꯂꯪꯀꯥ ꯊꯨꯅ ꯁ꯭ꯇꯦꯕꯜ ꯑꯣꯏꯗꯨꯅ ꯍꯥꯟꯅꯒꯤ ꯐꯤꯕꯝꯗ ꯂꯥꯛꯄ ꯑꯣꯏꯔꯁꯅꯨ꯫ ꯂꯣꯏꯅꯅ ꯁ꯭ꯔꯤ ꯂꯪꯀꯥꯒꯤ ꯄ꯭ꯔꯁꯤꯗꯦꯟ ꯒꯣꯇꯥꯕꯌꯥ ꯁꯦꯞꯇꯦꯝꯕꯔ ꯐꯥꯔꯁ ꯋꯤꯛꯇ ꯍꯜꯂꯛꯄ ꯌꯥꯅ ꯂꯩꯔꯦ ꯍꯥꯏꯔꯤ꯫ ꯃꯈꯥ ꯇꯥꯅ ꯁ꯭ꯔꯤ ꯂꯪꯀꯥꯒꯤ ꯀꯔꯤ ꯐꯤꯕꯝ ꯑꯣꯏꯔꯛꯄ ꯌꯥꯕꯒꯦ ꯍꯥꯏꯕꯗꯨ ꯌꯦꯡꯕ ꯇꯥꯔꯤ꯫ ꯃꯇꯥꯡ ꯑꯁꯤꯗ ꯚꯤꯗꯤꯑꯣ ꯑꯁꯤ ꯂꯣꯏꯁꯤꯟꯖꯒꯦ꯫ ꯑꯩꯅ ꯉꯥꯡꯈꯤꯕ ꯃꯇꯝꯗ ꯁꯣꯏꯈꯤ ꯂꯥꯟꯈꯤꯕ ꯌꯥꯎꯔꯒꯁꯨ ꯃꯌꯥꯝꯅ ꯄꯨꯛꯆꯦꯜ ꯆꯥꯎꯅ ꯉꯥꯛꯄꯤꯒꯅꯤ꯫ ꯑꯁꯤꯒꯨꯝꯕ ꯏꯟꯇꯔꯦꯁꯇꯤꯡ ꯑꯣꯏꯔꯕ ꯇꯣꯄꯤꯛ ꯀꯌꯥ ꯑꯁꯤꯕꯨ ꯈꯪꯕꯤꯅꯕꯒꯤꯗꯃꯛ ꯆꯦꯅꯦꯜ ꯑꯁꯤꯕꯨ ꯁꯕꯁꯀ꯭ꯔꯥꯏꯕ ꯇꯧꯕ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫